Guru, hꯧꯖꯤꯛꯇꯤ Guru yapamdo loin thungani. Ngarangde fajabi dukandu matu sing laga loina salan saramal. Masambu poina bo as kumai mataramal Guru. Madudi yam luribadi. Matu sing du khangla lan to budna de. Fajabi ra ibu nu shu ya yadri basani. Masine luribadi. ꯑꯗꯨꯒꯤꯗꯤ ꯀꯩꯁꯨ ꯋꯥꯔꯨꯅꯨ ꯒꯨꯔꯨ ꯑꯌꯦꯠꯄ ꯂꯩꯒꯗꯕ ꯅꯨꯄꯥꯁꯤꯡꯗꯨꯕꯨ ꯂꯩꯇ꯭ꯔꯕꯗꯤ ꯐꯖꯕꯤꯕꯨ ꯀꯩꯅꯣ ꯍꯦꯛꯇ ꯐꯥꯔ ꯂꯣꯏꯔꯦ ꯀꯩꯅꯣ ꯒꯨꯔꯨ ꯌꯦꯔꯥ ꯍꯧꯖꯤꯛ ꯃꯇꯝꯗ ꯅꯨꯄꯤ ꯐꯥꯕ ꯆꯠꯅꯗ꯭ꯔꯕꯅꯤ ꯀꯔꯥꯟꯗ ꯆꯪꯕꯨꯂꯣ ꯅꯪꯅ ꯆꯥꯕꯗ ꯉꯥꯡꯅꯔꯤꯕ ꯋꯥꯔꯤꯁꯤꯗ ꯀꯔꯤꯅꯣ ꯍꯥꯏꯕꯗꯤ ꯈꯪꯗꯦ ꯅꯪꯅ ꯑꯔꯦꯝꯕ ꯆꯥꯃꯟꯗꯅ ꯅꯌꯥꯡꯒꯗꯣ ꯀꯪꯕꯗ ꯂꯣꯏꯔꯕꯅꯤ ꯅꯪ ꯅꯀꯣꯡ ꯉꯛꯇ ꯉꯥꯏꯔꯦ ꯁꯛꯁꯤꯗꯤ ꯑꯗꯨꯏꯗꯃꯛꯇ ꯋꯥꯈꯜ ꯋꯥꯕꯤꯔꯨꯔꯅꯨ ꯍꯧꯖꯤꯛꯇꯤ ꯑꯩꯅ ꯐꯅꯕ ꯑꯗꯨꯝ ꯁꯤꯜꯂꯒꯦ ꯍꯤꯗꯥꯛ ꯄꯥꯏ ꯁꯤꯟꯕꯤꯌꯨ Guru. Guru ꯑꯩ ꯀꯛꯁꯤꯜꯂꯨ. 시덕이디 탁쳐 탁가다보니 아도가 시덕이디 아이는 실력과 플랜 코디막 나코이 야가답니까? 제걸로 야가도 야가니 Guru. 야니 ꯒꯨꯔꯨ ꯌꯥꯒꯅꯤ ꯒꯨꯔꯨ Kaino tayo duba? Morong mani mga kaksubo da. Nong andore. ꯑꯩꯁꯨ ꯀꯟꯅ ꯍꯣꯠꯅꯔꯤꯗꯅ Nong padoka mateng pangbiyu habisida pangningum pangningdagum. ꯂꯣꯏꯔꯛꯀꯗꯧꯔꯤ ꯅꯨꯄꯤ ꯅꯪꯕꯣ Magi pasabi habi. Kwayo midugine. Dukan mamangda he. Inang thokipa numitagine. Nasado. Kaino mitaw tawre. Apuna bana pura bara. Semjing kharba khangde. Lighting gam to khoram da biaro. Ai kang hongor doini. Pablo shilo. Thenge ko. 마마 아시고 이런 눈빛도 야구로 와니 야우리네 너희는 띵다 봐 야우리네 Hey, kaigido. Nai tam badai me naw lai ba ka thona kai chagai di. Namai sing kai de bro. 보이시 속리 ai no me mano to khale is boy ko isa si ko pi khonje lo na thole ka ri gi no mi nang no bo 이제 일로 눈빛 저걸로 쓰려봐 Lùi. 내 마기 고질 원래 이시 mama kai no to Tamo. Kay nam hangge. Kaino hango Handakna kanadam ngawkhidoino. ꯑꯁ ꯇꯥꯅꯤꯡꯗꯦꯕ Taningoye. Adumaina adum wakhal taba saraga natro. Phajabida ngormido. Kusum 세 ꯑꯩꯕꯨ ꯊꯥꯖꯗꯕ ꯇꯧꯒꯅꯨ ꯑꯩ ꯃꯍꯧꯁꯥꯒꯨꯝ ꯉꯥꯎꯔꯔꯣꯏ ꯑꯩ ꯃꯍꯧꯁꯥꯒꯨꯝ ꯇꯧꯔꯔꯣꯏꯕ ꯑꯗꯣ ꯐꯔꯦꯁꯦ
ꯐꯝꯗ ꯂꯣꯏꯁꯤꯜꯂꯨ ꯇꯨꯝꯅꯕ ꯇꯧꯔꯁꯤ ꯍꯣꯏ ꯅꯣꯏꯅꯤ ꯌꯥꯝ ꯍꯦꯟꯖꯟꯅꯔꯦ ꯍꯟꯗꯛꯇꯤ ꯅꯥꯊꯣꯟ ꯌꯥꯕ ꯇꯟꯖꯥ ꯅꯠꯇꯦ ꯑꯩꯅ ꯍꯟꯗꯛ ꯈꯨꯗꯤꯡꯃꯛ ꯅꯣꯏ ꯂꯣꯏ ꯇꯧꯒꯗꯕꯅꯤ ꯑꯩꯗꯤꯅꯦ ꯅꯪꯒꯤ ꯀ꯭ꯋꯥꯁꯦ ꯃꯁꯤꯒꯤ ꯑꯉꯥꯡꯁꯦ ꯍꯧꯖꯤꯛꯐꯥꯎ ꯗꯨꯀꯥꯟ ꯑꯁꯤꯗ ꯁꯨꯔ ꯂꯩꯁꯤꯜꯂ ꯂꯩꯕ ꯉꯝꯃꯤ ꯃꯁꯤ ꯍꯥꯟꯅ ꯂꯣꯏꯁꯤꯟꯕ ꯌꯥꯔꯣꯏ ꯃꯥ ꯂꯩꯔꯤꯕ ꯃꯈꯩ ꯐꯖꯕꯤꯁꯦ ꯑꯩꯒꯤ ꯑꯣꯏꯕ ꯁꯨꯡꯉꯝ ꯉꯝꯃꯣꯏꯗꯧꯔꯤ ꯒꯨꯔꯨꯒꯤ ꯂꯝꯕꯤꯗ ꯑꯌꯦꯞꯄ ꯁꯨꯝ ꯑꯣꯏꯒꯗꯕ ꯂꯩꯔꯗꯤ ꯀꯣꯛ ꯂꯣꯏꯁꯤꯟꯈ꯭ꯔꯒ ꯂꯣꯏꯔꯦ ꯒꯨꯔꯨ ꯂꯥꯎ ꯆꯠꯂꯦꯀꯣ ꯐꯖꯕꯤ ꯅꯪ ꯑꯩꯅ ꯅꯨꯄꯥꯁꯤꯒ ꯂꯣꯏꯅꯅꯨ ꯍꯥꯏꯕꯁꯤ ꯃꯥꯕꯨ ꯗꯨꯀꯥꯟꯁꯤꯗ ꯂꯥꯛꯀꯅꯨ ꯍꯥꯏꯕꯁꯤ ꯅꯪ ꯁꯨꯛꯌꯥ ꯌꯥꯗ꯭ꯔꯦꯅꯦ ꯀꯩꯅꯣꯗ ꯗꯥꯋꯥꯡꯕ ꯑꯩꯒꯤ ꯗꯨꯀꯥꯟꯁꯤꯗ ꯂꯥꯛꯅꯤꯡꯕ ꯃꯤ ꯂꯥꯛꯄꯗ ꯗꯥꯋꯥꯡꯕꯒꯤ ꯅꯊꯧ ꯀꯩ ꯂꯩꯒꯦ ꯁꯪꯒꯤꯠ ꯃꯤꯅ ꯁꯤꯗ ꯂꯥꯛꯏꯕꯁꯦ ꯏꯆꯝ ꯆꯝꯅ ꯂꯥꯛꯄ ꯅꯠꯇꯦ ꯃꯥꯅ ꯂꯥꯛꯏꯕꯁꯤꯒꯤ ꯃꯔꯝ ꯑꯩ ꯈꯪꯉꯤ ꯑꯗꯨꯗ ꯗꯥꯋꯥꯡꯕꯅ ꯊꯣꯏꯅ ꯈꯟꯖꯟꯕꯒꯤ ꯃꯊꯧ ꯇꯥꯗꯤꯌꯦ ꯎꯁꯤꯟꯕꯤꯔꯨꯅꯣ ꯐꯩ ꯐꯩ ꯅꯪꯅ ꯑꯗꯨ ꯌꯧꯔꯨꯕꯅꯤꯅ ꯋꯥꯡꯕ ꯀꯅꯥꯅꯣ ꯍꯥꯏꯕꯁꯦ ꯃꯁꯛ ꯃꯨꯟꯅ ꯈꯪꯍꯟꯕ ꯇꯥꯔꯦꯗꯅ ꯍꯣꯏ ꯁꯛꯇꯥꯁꯤꯒ ꯇꯦꯝꯕꯤ ꯇꯦꯝꯕꯤ ꯊꯣꯡ ꯊꯣꯡ ꯇꯦꯝꯕꯤ ꯇꯦꯝꯕꯤ ꯇꯥꯔꯦ ꯇꯥꯔꯦ ꯊꯣꯡ ꯍꯥꯎ ꯃꯅꯝꯁꯤꯗꯤ ꯎꯠ ꯑꯃꯔꯃꯗꯤ ꯍꯥ ꯌꯥꯔꯦꯕ ꯇꯣꯛꯑꯁꯦ ꯕꯥꯖꯤ ꯍꯛꯆꯥꯡ ꯉꯝꯗꯅ ꯂꯩꯁꯦ ꯅꯪꯁꯨ ꯈꯪꯉꯤ ꯅꯠꯇ꯭ꯔꯣ ꯂꯥꯎ ꯏꯃꯨꯡꯗ ꯑꯝꯇ ꯄꯣꯊꯥꯎ ꯂꯥꯎ ꯍꯣꯏ ꯎꯠ ꯕꯥꯖꯤ ꯍꯤꯗꯥꯛ ꯆꯥꯊꯣꯛꯅꯕ ꯇꯧꯔꯁꯦ ꯏꯁꯤꯡ ꯊꯝꯖꯔꯝꯃꯒꯦ ꯇꯦꯝꯕꯤ ꯑꯥꯎ ꯇꯥꯔꯦ ꯎꯠ ꯅꯪ ꯄꯨꯔꯣ ꯕꯥꯖꯤ ꯑꯩ ꯀꯩ ꯍꯥꯏꯅꯣ ꯑꯝꯇ ꯍꯪꯉꯨꯈꯤꯒꯦ ꯍꯣꯏ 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 ꯀꯩꯅꯣ ꯀꯩꯗꯧꯔꯒꯦ ꯆꯥꯛ ꯆꯥꯏꯕ꯭ꯔꯣ ꯁꯦ ꯆꯥꯔꯣ ꯅꯨꯄꯤ ꯀꯣꯏꯕ ꯌꯥꯕ ꯀꯣꯏꯔꯝꯃꯒ ꯍꯧꯖꯤꯛꯅ ꯅꯊꯤꯕꯣꯡ ꯌꯨꯗꯣ ꯊꯛꯑꯒ ꯂꯥꯛꯏꯅꯤꯅꯦ ꯑꯩꯁꯦ ꯅꯪ ꯍꯦꯛ ꯂꯧꯕꯗꯒꯤꯅꯦ ꯋꯥ ꯃꯥꯡꯉꯕ ꯑꯩ ꯂꯩꯗꯅ ꯅꯨꯄꯤ ꯀꯣꯏꯕ ꯌꯥꯗꯕꯩꯔꯣ ꯅꯪꯒꯤꯁꯦ ꯅꯪꯅ ꯆꯠꯄꯤꯈ꯭ꯔꯣ ꯐꯠꯇꯦꯗꯀꯣ ꯃꯤꯒꯤ ꯏꯆꯥ ꯅꯨꯄꯥꯁꯦ ꯑꯩꯅ ꯌꯨꯝꯁꯤꯗ ꯂꯩꯕꯁꯤ ꯅꯪꯉꯣꯟꯗ ꯌꯥꯝ ꯌꯦꯠꯂꯦ ꯍꯥꯏꯕꯒꯤ ꯃꯑꯣꯡꯅꯤꯅꯦ ꯌꯦꯠꯂꯦ ꯅꯪ ꯌꯦꯠꯇꯅ ꯄꯥꯡꯊꯣꯛꯅꯤꯡꯕ ꯊꯕꯛ ꯑꯃꯇ ꯄꯥꯡꯊꯣꯛꯄ ꯌꯥꯗ꯭ꯔꯣ ꯑꯗꯨ ꯑꯣꯏꯔꯗꯤ ꯀꯔꯤꯒꯤ ꯅꯌꯨꯝ ꯄꯥꯜꯂꯤꯅꯣ ꯀꯔꯤꯒꯤ ꯅꯇꯨ ꯊꯤꯔꯤꯅꯣ ꯍꯥ ꯑꯩꯅ ꯅꯪ ꯂꯧꯈꯤꯕ꯭ꯔꯣ ꯅꯪꯅ ꯍꯤ ꯈꯨꯠꯄ ꯍꯥꯏꯗꯨꯅ ꯆꯤꯡꯂꯛꯈꯤꯕ ꯅꯠꯇ꯭ꯔꯣ ꯑꯗꯨꯗꯤ ꯑꯩꯅ ꯅꯝꯗꯅ ꯂꯩꯁꯤꯟꯕꯅꯤ ꯁꯤꯅꯤꯅꯦ ꯃꯥꯅꯦ ꯅꯪꯅ ꯂꯩꯁꯜꯂꯛꯄꯅꯦ ꯆꯠꯄꯤꯈ꯭ꯔꯣ ꯅꯪꯅ ꯌꯨꯝꯁꯤꯗꯤ ꯆꯠꯄꯤꯈ꯭ꯔꯣ ꯅꯪꯅ ꯍꯥꯏꯔꯒ ꯑꯩꯅ ꯍꯦꯛꯇ ꯆꯠꯀꯗ꯭ꯔꯥ ꯅꯨꯄꯤ ꯑꯩꯈꯣꯏꯁꯤꯕꯨ ꯅꯨꯄꯥ ꯅꯣꯏꯅ ꯆꯠꯂꯣ ꯍꯥꯏꯔꯒ ꯍꯦꯛ ꯆꯠꯄ ꯂꯦꯞꯄꯣ ꯍꯥꯏꯔꯒ ꯍꯦꯛ ꯂꯦꯞꯄ ꯑꯗꯨ ꯌꯥꯕ ꯅꯨꯄꯤꯗꯣ ꯑꯩꯗꯤ ꯅꯠꯇꯦ ꯇꯥꯅꯤꯡꯗꯦ ꯑꯩ ꯅꯪꯅ ꯉꯥꯡꯕ ꯁꯨꯡꯇꯥ ꯇꯥꯅꯤꯡꯗꯦ ꯇꯥꯅꯤꯡꯗꯦꯗꯤ ꯆꯠꯈ꯭ꯔꯣ ꯌꯨꯝꯗ ꯀꯩꯒꯤ ꯍꯜꯂꯛꯏꯅꯣ ꯆꯠꯀꯦ ꯆꯠꯈ꯭ꯔꯣ ꯆꯠꯀꯦ ꯆꯠꯂꯣ ꯑꯩ ꯆꯠꯀꯅꯤ ꯆꯠꯂꯣꯅ ꯆꯠꯀꯅꯤ ꯑꯩ ꯅꯪ ꯉꯥꯡꯕ ꯁꯨꯡꯂꯩ ꯂꯩꯅꯤꯡꯗꯦ ꯆꯠꯂꯣ ꯁꯨꯡꯍꯜ ꯂꯩ ꯍꯜꯂꯛꯑꯅꯨ ꯑꯩ ꯆꯠꯂꯒꯦ ꯑꯩꯅ ꯇꯧꯔꯤꯁꯤꯕꯨ ꯆꯨꯝꯃꯤꯕ꯭ꯔꯥꯅꯦ 그래.
팀비. 셰, 오글로봐. 이런 동시보. 팀비. 셰, 팀비. 셰, 오글로 셰, 오글로. 이라 그래도 셰, 에버도 먹시나 로예. 셰, 에버도 먹시나 로예. 오글로 셰. 나 셰. 오글로 지제베 제 오글로 지제베 오글로 지제베 제 오글로 제 Kalino nang natapsiya. Ha? Kalino nang taksya. 날뛰어지. 아이는 뒤에. Nang mo bhala. 날뛰어지. Hoy, 아이는 뒤에. Leka mi halay. Leka mi halay. 바지 아이는 뒤에. 바지 아이는 뒤에 바지. Leka mi halay. Hey, jadi may mo nang ganyan, ha? Huwag ka ba? Nang inupihan si kayo na, ha? Maya pulis na pa, upiyo. Maya pulis na kain ka na, Sese, ibon daw, Pulis na pa, upiyo. मैं वही रहा बनती है मैं वही रहा बनती है Sese, मैं आता हूँ तो Sese, मैं आता क्या बिको से मैं आता क्या बिको aku aja yang tapi मैं आता तो मिले aku फनप सीजा के तो मिले पियो hey okolo Iba berdisa ina berdisa Iba berdisa Ay, sesini away Iba berdisa Oi, siap chalo Oi, chalo ina berdisa मैं आमता इधर बिको असी भागचांग जे अखोय होसी नुपी पुलिस थारागा लखोट पे लानी Tamo. Dasa kendubu. Ngarang jele kurai sibu chumbra. चुम्मे Kayang kuina leidiba dude. kayam kuina leiba haibabu magi miyat matam phawbadi leiba tabani As yam nuaite. Aidi dasa kena timbi halam gani haibase. Sungtai thajade. aishu thajade adu bai kuina thajade haidunabu karidi pambaile yare chak to losiluru aishu thabam chakadable thengani chalo Hoi.
ꯊꯦꯡꯉꯩꯗꯨꯕꯨ ꯗꯥꯄꯥꯔꯤ ꯌꯥꯗꯕꯩꯅꯤ ꯑꯗꯣ ꯑꯩꯕꯨ ꯃꯐꯝꯁꯤꯗ ꯀꯧꯔꯛꯏꯁꯦ ꯀꯩ ꯂꯩꯒꯦꯕ ꯅꯪꯒ ꯋꯥꯔꯤ ꯑꯔꯨꯕ ꯑꯃ ꯁꯥꯟꯅꯅꯤꯡꯕ ꯅꯪꯒꯤ ꯋꯥꯔꯤ ꯑꯔꯨꯕꯒ ꯂꯥꯏꯔꯤ ꯑꯩ ꯅꯪ ꯌꯥꯝ ꯎꯅꯤꯡꯉꯤꯖꯥꯅꯤ ꯑꯗꯣ ꯀꯩ ꯋꯥꯔꯤꯅꯣ ꯍꯥꯏꯔꯣꯅꯦ ꯁꯦꯝꯕꯗꯣ ꯃꯥꯒꯤ ꯅꯨꯄꯤ ꯍꯥꯠꯄꯒꯤ ꯀꯦꯁꯇ ꯖꯦꯜ ꯆꯪꯈ꯭ꯔꯦ ꯁꯦꯝꯕ ꯀꯅꯥꯅꯣ ꯀꯩꯗꯧꯔꯒꯦ ꯃꯥꯗꯤ ꯏꯆꯝ ꯆꯝꯅ ꯈꯪꯅꯕ ꯏꯕꯨꯡꯁꯤꯡꯅꯦ ꯐꯖꯕꯤ ꯑꯩ ꯋꯥꯔꯤ ꯄꯨꯝꯕ ꯂꯣꯏꯅ ꯇꯥꯔꯦ ꯅꯪꯒ ꯁꯦꯝꯕꯒ ꯂꯩꯅꯕ ꯃꯔꯤꯁꯨ ꯑꯩ ꯈꯪꯉꯤ ꯀꯩꯅꯣ ꯗꯥꯄꯥꯔꯤ ꯅꯪ ꯉꯥꯡꯉꯤꯗꯨꯕ ꯑꯩ ꯋꯥꯈꯜ ꯇꯥꯕ ꯉꯝꯗ꯭ꯔꯦ ꯃꯤꯅ ꯉꯥꯡꯅꯕꯁꯤꯡ ꯇꯥꯔꯒ ꯑꯩꯕꯨ ꯂꯥꯟꯅꯗꯤ ꯎꯒꯅꯨ ꯅꯪ ꯑꯩꯒꯤ ꯑꯁꯦꯡꯕ ꯋꯥꯔꯤꯁꯤꯡꯁꯦ ꯈꯪꯍꯟꯈꯤꯔꯣꯏ ꯅꯪꯒꯤ ꯀꯔꯤ ꯀꯔꯝꯕ ꯋꯥꯔꯤ ꯁꯥꯁꯤꯟꯅꯕ ꯋꯥꯔꯤꯅ ꯑꯩꯕꯨ ꯈꯛ ꯃꯤꯅꯧ ꯈꯟꯒꯅꯨ ꯗꯥꯄꯥꯔꯤ ꯑꯩ ꯑꯗꯨ ꯌꯧꯅ ꯊꯃꯣꯏ ꯆꯦꯠꯇꯕꯤ ꯋꯥꯈꯜ ꯍꯣꯡꯒꯟꯕꯤ ꯅꯨꯄꯤꯗꯤ ꯅꯠꯇꯦ ꯃꯁꯥꯒꯤ ꯑꯣꯏꯖꯕꯗ ꯊꯤꯕ ꯃꯤꯐꯠꯇ ꯋꯥꯡꯕꯒꯤ ꯃꯈꯨꯠꯇ ꯇꯥꯗꯅꯕ ꯀꯅꯥ ꯂꯩꯇ꯭ꯔꯕꯤ ꯇꯣꯜꯂꯕꯤ ꯑꯩꯅ ꯏꯁꯥ ꯉꯥꯛꯊꯣꯛꯆꯅꯕ ꯂꯧꯈꯤꯕ ꯐꯤꯔꯦꯞꯅꯦ ꯃꯇꯝꯗ ꯗꯥꯄꯥꯔꯤꯅ ꯊꯕꯛꯀꯤ ꯇ꯭ꯔꯦꯅꯤꯡ ꯆꯠꯈꯤꯕ ꯃꯇꯝꯅꯦ ꯑꯩꯁꯨ ꯏꯕꯣꯛꯍꯣꯏꯗꯒꯤ ꯌꯨꯝꯗ ꯍꯜꯂꯛꯈꯤ ꯗꯥꯄꯥꯔꯤꯅ ꯄꯤꯔꯝꯕ ꯐꯣꯟꯗꯨ ꯄꯥꯎꯕꯗ ꯃꯥꯃꯅ ꯌꯨ ꯊꯛꯅꯕ ꯁꯦꯜ ꯂꯩꯔꯛꯇꯕꯗꯒꯤ ꯍꯨꯔꯥꯟꯗꯨꯅ ꯃꯥꯡꯍꯟꯕꯤꯈꯤ ꯏꯅꯦꯅꯁꯨ ꯏꯆꯤꯜ ꯏꯄ꯭ꯋꯥꯕꯨ ꯌꯨꯝꯗꯨꯗ ꯂꯩꯍꯟꯅꯤꯡꯈꯤꯗꯦ ꯑꯩꯅ ꯅꯣꯡꯃ ꯈꯨꯟꯒꯤ ꯄꯨꯈ꯭ꯔꯤꯗ ꯏꯁꯤꯡ ꯁꯣꯛꯅꯤꯡꯉꯦꯅ ꯏꯅꯦ ꯑꯁꯪꯕꯤꯒ ꯊꯦꯡꯅꯈꯤ ꯏꯕꯦꯝꯃ ꯅꯪꯕꯨ ꯀꯅꯥꯒꯤ ꯃꯆꯥꯅꯣꯅꯦ ꯏꯅꯦ ꯑꯩ ꯇꯣꯝꯆꯧꯒꯤ ꯃꯆꯥꯅꯨꯄꯤꯅꯦ ꯍꯩꯃ ꯅꯠꯇꯦ ꯐꯖꯕꯤꯔꯣ ꯅꯪꯕꯣ ꯃꯥꯅꯦ ꯏꯅꯦ ꯍꯩꯃ ꯑꯗꯨꯗꯤꯅꯦ ꯏꯅꯦꯒ ꯋꯥꯔꯤ ꯉꯥꯛꯇ ꯁꯥꯈꯤꯁꯤꯁꯦ ꯅꯪꯗꯤ ꯂꯩꯁꯥꯕꯤ ꯗꯕꯜ ꯐꯥꯔꯝꯃꯦꯗꯅ ꯀꯅꯥꯅꯕꯨ ꯈꯪꯒꯅꯦꯒꯦ ꯅꯪꯗꯤ ꯄꯨꯡꯀꯛ ꯆꯥꯎꯔꯛꯄꯗꯒꯤ ꯑꯥꯗ ꯅꯕꯣꯛꯈꯣꯏꯗ ꯑꯗꯨꯝ ꯂꯩꯈ꯭ꯔꯕꯅꯤꯅ ꯅꯧꯄꯥꯗꯨꯗꯤ ꯀ꯭ꯂꯥꯁ ꯀꯌꯥ ꯀꯥꯔꯦ ꯏꯕꯦꯝꯃ ꯐꯅꯌꯥꯝ ꯆꯥꯎꯔꯝꯃꯅꯤ ꯆꯥꯎꯔꯦ ꯏꯅꯦ ꯍꯧꯖꯤꯛ G4 Instituteꯀꯤ ꯕꯣꯔꯗꯤꯡꯗ ꯂꯩꯌꯦ ꯑꯣ ꯀ꯭ꯂꯥꯁ 8 ꯀꯥꯔꯦ ꯏꯅꯦ ꯅꯧꯄꯥꯗꯣ ꯂꯨꯅ ꯇꯧꯕꯤꯌꯨꯀꯣ ꯃꯥꯗꯤ ꯏꯃꯥ ꯄꯥꯕꯨꯡꯒꯤ ꯃꯁꯛꯁꯨ ꯐꯖꯅ ꯈꯪꯖꯍꯧꯗ꯭ꯔꯕꯅꯤ ꯑꯗꯣ ꯅꯪꯗꯤ ꯁꯤꯗ ꯂꯥꯛꯄꯗꯤ ꯀꯌꯥꯝ ꯀꯨꯏꯔꯕ ꯅꯨꯃꯤꯠ 4-5 ꯉꯥꯏꯔꯤꯌꯦ ꯏꯅꯦ ꯑꯥꯗ ꯅꯕꯣꯛ ꯅꯄꯨꯍꯣꯏꯒꯤ ꯃꯅꯥꯛꯇ ꯂꯩꯕꯗꯨꯕꯨ ꯅꯨꯡꯉꯥꯏꯇꯔꯕ꯭ꯔꯣ ꯅꯪꯕꯣ ꯏꯅꯦ 이보게 이쁘고수 ꯂꯩꯈꯤꯗꯕ ꯆꯍꯤ 2ꯃꯨꯛ ꯐꯥꯖꯤꯜꯂꯛꯂꯦ ꯏꯃꯥ ꯑꯣ ꯃꯥꯃꯁꯨ ꯍꯟꯗꯛꯇꯤ ꯌꯨꯇ ꯊꯛꯇꯨꯅ ꯂꯩꯈ꯭ꯔꯦ ꯏꯄ꯭ꯋꯥꯒ ꯑꯩꯒꯅ ꯌꯨꯝꯗꯨꯗ ꯂꯩꯕꯗꯣ ꯑꯩꯈꯣꯏ ꯏꯅꯦꯅ ꯀꯌꯥ ꯄꯥꯝꯗꯦ ꯑꯩꯁꯨ ꯍꯧꯖꯤꯛꯇꯤ ꯀꯔꯤꯅꯣ ꯍꯣꯠꯅꯕ ꯌꯥꯕ ꯍꯣꯠꯅꯔꯒ ꯏꯄ꯭ꯋꯥꯕꯨ ꯁꯦꯝꯃꯒꯦ ꯈꯜꯂꯦ ꯑꯗꯨꯅꯅꯦ ꯏꯅꯦ ꯄꯥꯕꯨꯡꯅ ꯊꯝꯕꯤꯔꯝꯕ ꯌꯨꯝꯁꯤꯗ ꯑꯩ ꯑꯃꯨꯛ ꯍꯜꯂꯛꯑꯕꯅꯦ ꯑꯗꯣ ꯅꯪꯗꯤ ꯍꯧꯖꯤꯛ ꯀꯔꯤ ꯇꯧꯒꯦꯅ ꯈꯜꯂꯤꯕ ꯍꯥ ꯅꯠꯇꯦ ꯑꯁꯨꯛ ꯅꯧꯔꯤꯕꯤ ꯅꯪꯅ ꯅꯧꯄꯥ ꯑꯗꯨꯕꯨ ꯀꯔꯝꯅ ꯁꯦꯝꯒꯅꯤ ꯍꯥꯏꯕꯗꯤ ꯅꯪ ꯈꯪꯂꯕꯔꯣ ꯈꯪꯗꯦ ꯑꯩ ꯈꯪꯗꯦ ꯏꯅꯦ ꯀꯞꯀꯗꯕ ꯅꯠꯇꯦ ꯏꯅꯦ ꯍꯣꯏ ꯑꯁꯨꯛ ꯌꯥꯝꯅ ꯂꯩꯔꯤꯕꯁꯤꯗꯤ ꯌꯦꯡꯉꯣꯏ ꯍꯌꯦꯡꯁꯦ ꯏꯅꯦꯒꯤ ꯌꯨꯝꯗ ꯂꯥꯛꯑꯣ ꯑꯗꯨꯒꯅꯦ ꯆꯥꯛꯀ ꯆꯥꯔꯒꯅꯦ ꯀꯔꯤ ꯇꯧꯕ ꯌꯥꯕꯒꯦ ꯍꯥꯏꯕꯗꯣ ꯏꯅꯦꯒ ꯇꯥꯟꯅꯁꯤꯀꯣ ꯏꯃꯧꯁꯤꯗꯤꯅꯦ ꯀꯞꯀꯅꯨꯁꯦ ꯍꯌꯦꯡ ꯂꯥꯛꯇꯕ ꯌꯥꯗꯦꯀꯣ ꯍꯣꯏ ꯏꯅꯦ ꯐꯔꯦ ꯆꯠꯂꯣ ꯆꯠꯂꯣ ꯅꯨꯡꯁꯤꯈ꯭ꯔꯕ ꯏꯃꯧꯅꯤꯅꯦ ꯑꯁꯤ ꯃꯔꯥꯏꯕꯛ ꯊꯤꯕꯤ ꯍꯥꯏꯕꯗꯣ ꯍꯦꯛ ꯑꯣꯏꯈꯤꯗꯀꯣ ꯑꯁꯦꯡꯕꯅꯤ ꯏꯅꯦ ꯏꯄ꯭ꯋꯥꯁꯤꯁꯨ ꯃꯤ ꯑꯣꯏꯅꯕ ꯁꯦꯝꯅꯤꯡꯉꯦ ꯁꯦꯟꯅꯒ ꯊꯣꯛꯇꯕꯅꯦ ꯑꯩ ꯀꯩꯗꯧꯒꯗꯕꯅꯣ ꯇꯁꯦꯡꯅ ꯈꯪꯗꯦ ꯏꯅꯦ ꯐꯖꯕꯤ ꯅꯪꯅ ꯅꯨꯄꯥꯒꯤꯗꯃꯛ ꯋꯥꯖꯕꯁꯦ ꯑꯩꯁꯨ ꯈꯪꯉꯤ ꯅꯪꯅ ꯅꯨꯄꯥ ꯑꯣꯏꯔꯝꯂꯕꯗꯤꯅꯦ ꯈꯔꯁꯨ ꯐꯒꯗꯕꯅꯤ ꯑꯗꯨꯕꯨꯅꯦ ꯋꯥꯈꯜ ꯁꯣꯟꯗꯒꯅꯨ
ꯑꯩꯈꯣꯏꯅꯁꯨ ꯑꯉꯝꯕ ꯃꯇꯦꯡ ꯄꯥꯡꯒꯅꯤꯗ ꯑꯗꯣ ꯏꯅꯦ ꯉꯁꯤꯗꯤ ꯅꯪꯉꯣꯟꯗ ꯋꯥꯐꯝ ꯑꯃꯗꯤ ꯍꯧꯗꯣꯛꯀꯦ ꯀꯩ ꯋꯥꯅꯣ ꯏꯅꯦ ꯂꯩꯈꯤꯗ꯭ꯔꯕꯤ ꯅꯪꯒꯤ ꯏꯃꯥꯅ ꯐꯝꯂꯝꯕ ꯗꯨꯀꯥꯟꯗꯣ ꯅꯪ ꯐꯝꯃꯣ ꯅꯪꯉꯣꯟꯗꯅꯦ ꯃꯇꯦꯡ ꯁꯣꯏꯗꯅ ꯑꯣꯏꯒꯅꯤ ꯏꯕꯦꯝꯃ ꯏꯅꯦ ꯑꯩꯗꯤ ꯂꯩꯁꯥꯕꯤꯅꯦ ꯂꯩꯁꯥꯕꯤ ꯑꯩꯅ ꯀꯝꯗꯧꯅ ꯄꯥꯟ ꯗꯨꯀꯥꯟ ꯐꯝꯗꯣꯏꯅꯣ ꯏꯅꯦ ꯌꯦꯡꯉꯣꯏ ꯃꯤꯒꯤ ꯃꯄꯣꯠ ꯃꯔꯟ ꯍꯨꯔꯥꯜꯂꯨꯕꯁꯨ ꯅꯠꯇꯕꯗꯨꯕꯨ ꯀꯩꯗꯧꯕꯒꯤ ꯀꯤꯗꯣꯏꯅꯣ ꯆꯤꯡꯅꯒꯅꯨ ꯏꯁꯥꯒꯤ ꯍꯨꯃꯥꯡ ꯃꯟꯅ ꯅꯁꯥꯒꯤ ꯍꯣꯠꯅꯖꯃꯟꯅ ꯁꯦꯜ ꯊꯣꯛꯅꯕ ꯍꯣꯠꯅꯕꯕꯨ ꯑꯀꯥꯏꯕ ꯀꯔꯤ ꯂꯩꯒꯦꯅꯦ ꯌꯦꯡꯉꯣꯏ ꯅꯪ ꯄꯥꯟ ꯗꯨꯀꯥꯟꯗꯣ ꯐꯝꯃꯨꯀꯣ ꯏꯅꯦ ꯑꯩ ꯆꯠꯂꯒꯦ ꯍꯣꯏ ꯍꯣꯏ ꯐꯔꯦ ꯐꯔꯦ ꯆꯠꯂꯣ ꯆꯠꯂꯣ ꯐꯖꯕꯤ ꯅꯪ ꯋꯥꯈꯜ ꯃꯨꯟꯅꯗꯤ ꯈꯜꯂꯨꯀꯣ ꯏꯅꯦ ꯑꯁꯪꯕꯤꯅ ꯍꯥꯏꯕꯒꯤ ꯃꯇꯨꯡ ꯏꯟꯅ ꯏꯃꯥꯅ ꯐꯝꯂꯝꯕ ꯄꯥꯟ ꯗꯨꯀꯥꯟꯗ ꯑꯩꯅ ꯑꯃꯨꯛ ꯅꯧꯅ ꯐꯝꯈꯤ ꯅꯣꯡꯃ ꯅꯤꯅꯤꯒꯤ ꯃꯇꯨꯡꯗ ꯗꯥꯁꯥꯏꯟ ꯑꯃꯗꯤ ꯗꯥꯂꯟꯆꯦꯟ ꯊꯦꯡꯅꯈꯤ ꯗꯥꯁꯥꯏꯟꯁꯦ ꯋꯥꯈꯜ ꯑꯃ ꯈꯜꯂꯨꯕ ꯃꯥꯜꯂꯤꯗ ꯗꯣ ꯂꯣ ꯃom thay lo ꯑꯩ ꯋꯥꯡꯕꯒꯤ ꯃꯈꯨꯠꯇ ꯇꯥꯗꯅꯕ ꯀꯩꯗꯧꯁꯤꯒꯦ ꯅꯪꯅ ꯉꯝꯃꯒ ꯅꯪ ꯀꯣꯏꯔꯣ ꯑꯩꯅ ꯉꯝꯃ ꯑꯩ ꯀꯣꯏꯔꯒꯦ ꯌꯥꯔꯦꯀꯣ yai ꯗꯥꯂꯟꯆꯦꯟꯒ ꯗꯥꯁꯥꯏꯟꯒ ꯑꯅꯤꯁꯤꯒꯤ ꯃꯅꯨꯡꯗ ꯑꯃꯗꯤ ꯑꯩꯒ ꯈꯪꯅꯕ ꯁꯥꯁꯤꯟꯅꯔꯒꯦ ꯏꯅꯦꯒꯤꯗꯤ ꯃꯔꯨ ꯈꯔ ꯌꯥꯝꯗꯥꯏꯅꯦ ꯍꯣꯏ ꯅꯪꯅ ꯈꯪꯉꯤꯗꯣ ꯃꯉꯥꯏ ꯑꯗꯣ ꯏꯅꯦꯕꯨ ꯀꯥꯏ ꯀꯥꯏ ꯆꯠꯄꯤꯔꯨꯕꯅꯣ ꯃꯔꯨꯞꯀꯤ ꯁꯦꯜ ꯈꯔ ꯈꯣꯝꯂꯨꯕꯅꯤ ꯅꯪꯒꯤꯅ ꯀꯃꯥꯏꯅ ꯇꯧꯁꯦꯕ ꯏꯅꯦ ꯑꯩ ꯁꯣꯏꯗꯅꯕ ꯁꯤꯟꯖꯔꯛꯑꯒꯦ ꯑꯣ ꯐꯔꯦ ꯐꯔꯦ ꯍꯩ ꯁꯣꯏꯍꯜꯂꯛꯀꯅꯨꯀꯣ ꯅꯪꯒꯤꯁꯨ ꯐꯥꯎꯒꯗꯕ ꯀꯨꯏꯔꯝꯃꯔꯣꯏ ꯃꯤꯅꯦ ꯑꯃꯅꯤꯗꯕꯨ ꯉꯥꯏꯔꯝꯃꯅꯤ ꯍꯣꯏꯅꯦ 이붕어 란치엔바 ꯅꯪ ꯑꯩꯈꯣꯏ ꯐꯖꯕꯤꯒꯤ ꯗꯨꯀꯥꯟꯁꯤꯗ ꯂꯩꯔꯦꯅꯦ ꯐꯔꯦ ꯐꯔꯦ ꯑꯗꯣ 이네 ꯆꯠꯂꯨꯈꯤꯒꯦꯀꯣ ꯐꯔꯦ ꯐꯔꯦ ꯍꯣꯏꯅꯦ ꯁꯦ ꯀꯌꯥ ꯇꯥꯔꯒꯦ 10 ꯈꯛꯇꯅꯦ ꯑꯣ ꯍꯣꯏ ꯐꯔꯦ ꯐꯔꯦ ꯊꯝꯃꯦ ꯊꯝꯃꯦ ꯑꯁꯤꯃꯨꯛ ꯂꯥꯛꯏꯅꯦ ꯍꯜꯂꯣ ꯗꯥꯁꯥꯏꯟ ꯀꯩꯗꯧꯔꯤꯒꯦ ꯑꯩꯕꯨꯗꯤ ꯗꯨꯀꯥꯟꯗ ꯂꯩꯗ ꯑꯗꯣ ꯆꯥꯛ ꯆꯥꯕ ꯇꯣꯛꯑꯗꯤ ꯀ꯭ꯋꯥ ꯇꯞꯆꯔꯝꯃꯒꯦ ꯆꯥꯕ ꯂꯥꯛꯄꯤꯔꯣ ꯑꯩ ꯉꯥꯛ ꯂꯩꯔ ꯇꯧꯔꯛꯑꯒꯦꯀꯣ ꯀ꯭ꯋꯥ ꯆꯥꯕ ꯂꯥꯛꯑꯣ ꯀꯩꯅꯣ ꯗꯥꯋꯥꯡꯕ ꯅꯪ ꯁꯛꯍꯦꯟꯗꯣ ꯑꯩꯅ ꯀꯩꯗꯧꯔꯛꯀꯦ ꯌꯦꯡꯉꯨ ꯑꯩꯅ ꯀꯩꯗꯧꯔꯛꯀꯦ ꯌꯦꯡꯉꯨ 이베마 파자비야 이베마 파자비야 이네 라이 레이티가 하이베야 뽀테고 라이 한다키 마룹도 낭원다 파우라바니 하 하이마 아생기로 이네 마네 아생bag이네 아생bag이 셀도 하잉 퍽버스다 이 콤잘라가 누미당 와이람도 팅비라게고 허이네 파레 이니에수 셀라따 영타 콤젤로키게 이니에스 알로키게고 허이네 마루키 셀세 방아디 다사인과 달란쟁기 셀로 싱토크라게 다사인 세 아이나 농마 다사인데기 리싱 아니 나보드네
ꯄꯤꯔꯛꯇ꯭ꯔꯗꯤ ꯌꯥꯕꯗꯨꯕꯣ ꯑꯁ ꯁꯦ ꯑꯩ ꯆꯤꯜꯂꯒ ꯑꯗꯨꯝ ꯍꯥꯏꯔꯛꯀꯦꯕ ꯑꯗꯣ ꯑꯩ ꯀ꯭ꯋꯥ ꯇꯞꯄꯛꯑꯒꯦ ꯇꯦꯝꯕꯤ ꯇꯦꯝꯕꯤ ꯍꯣ ꯇꯦꯝꯕꯤ ꯀꯗꯥꯏ ꯆꯠꯈ꯭ꯔꯕ ꯈꯪꯗꯦ ꯃꯁꯤ ꯅꯨꯄꯤꯁꯤꯅ ꯏꯁꯧꯅ ꯑꯃꯨꯛ ꯀꯜꯂꯤꯕ ꯆꯠꯀꯅꯤ ꯈꯣꯠꯀꯅꯤ ꯑꯝꯇ ꯍꯥꯏꯔꯝꯗꯦꯕ ꯏꯇꯥꯎ ꯀꯩꯗꯧꯔꯒꯦ ꯑꯩꯅ ꯂꯥꯛꯄꯁꯦ ꯌꯥꯝ ꯀꯥꯏꯔꯕ ꯏꯇꯥꯎ ꯑꯗꯨꯗꯤ ꯅꯁꯥꯅ ꯈꯪꯖꯒꯗꯕꯅꯤ ꯀꯩꯅꯣ ꯅꯪꯅ ꯑꯩꯉꯣꯟꯗ ꯁꯥꯎꯔꯤꯁꯤ ꯀꯩꯒꯤꯅꯣ ꯏꯇꯥꯎ ꯑꯩꯈꯣꯏꯗꯤ ꯂꯥꯏꯔꯕ ꯃꯆꯥꯅꯤꯅ ꯁꯦꯜ ꯄꯥꯏꯕ ꯃꯤꯗꯒ ꯁꯥꯎ ꯉꯝꯖꯗꯦꯗ ꯅꯪꯒꯤ ꯋꯥꯈꯜꯅ ꯑꯗꯨ ꯌꯧꯔꯗꯤ ꯑꯩ ꯃꯈꯥ ꯇꯥꯔꯣꯏ ꯑꯗꯨꯕꯨ ꯏꯇꯥꯎ ꯑꯩ ꯋꯥꯐꯝ ꯑꯃ ꯍꯥꯏꯕ ꯂꯥꯛꯄꯅꯤ ꯃꯁꯤꯃꯗꯤ ꯇꯥꯈꯣ ꯀꯩ ꯃꯇꯥꯡꯅꯣ ꯐꯖꯕꯤꯒꯤ ꯋꯥꯅꯤ ꯃꯥꯒꯤ ꯋꯥꯔꯤ ꯑꯣꯏꯔꯗꯤ ꯅꯪ ꯌꯥꯎꯗ꯭ꯔꯁꯨ ꯌꯥꯔꯦ ꯍꯥꯏꯔꯝꯃꯅꯨ ꯑꯩꯅ ꯍꯥꯏꯗꯧꯔꯤꯁꯦ ꯅꯪ ꯇꯥꯈꯣ ꯑꯣ ꯑꯩ ꯅꯪꯒꯤ ꯋꯥꯔꯤ ꯇꯥꯅꯤꯡꯗꯤꯌꯦ ꯇꯥꯗꯕ ꯌꯥꯔꯣꯏ ꯑꯩ ꯇꯥꯅꯤꯡꯗꯦ ꯇꯥꯗꯕ ꯌꯥꯔꯣꯏ ꯏꯇꯥꯎ ꯑꯩꯅ ꯇꯥꯅꯤꯡꯗꯦ ꯇꯥꯅꯤꯡꯗꯦ ꯆꯠꯈ꯭ꯔꯣ ꯆꯠꯂꯣ ꯋꯥꯐꯝꯁꯦ ꯅꯪꯉꯣꯟꯗ ꯍꯥꯏꯔꯝꯗꯅ ꯑꯩ ꯁꯨꯡꯆꯠ ꯆꯠꯂꯣꯏ ꯑꯩ ꯇꯥꯅꯤꯡꯗꯦ ꯆꯠꯂꯣ ꯌꯥꯔꯦ ꯑꯩꯅ ꯆꯠꯂꯣꯏꯗꯤ ꯆꯠꯂꯣꯏ ꯐꯖꯅ ꯍꯥꯏ ꯀꯥꯟꯗ ꯆꯠꯂꯣ ꯆꯠꯂꯣ ꯑꯩ ꯁꯨꯡꯆꯠ ꯆꯠꯂꯣꯏ ꯆꯠꯂꯣ ꯆꯠꯂꯣꯏ ꯆꯠꯂꯣꯗꯤ ꯆꯠꯂꯣꯗꯅ ꯐꯔꯦ ꯑꯩ ꯆꯠꯂꯒꯦ ꯑꯗꯨꯕꯨ ꯅꯪꯅ ꯇꯥꯅꯤꯡꯗ꯭ꯔꯕꯁꯨ ꯑꯩꯗꯤ ꯍꯥꯏꯔꯝꯃꯒꯦ ꯐꯖꯕꯤꯗ ꯑꯩꯈꯣꯏꯅ ꯈꯜꯂꯨꯔꯤꯕ ꯋꯥꯈꯜꯁꯦ ꯑꯔꯥꯟꯕ ꯑꯣꯏꯔꯝꯃꯤ ꯃꯥꯗꯤ ꯃꯤꯅꯣꯛ ꯃꯩꯁꯥ ꯃꯔꯛꯇ ꯃꯧꯄꯥꯕꯨ ꯁꯦꯝꯅꯕꯒꯤꯗꯃꯛ ꯏꯕꯥꯅꯤꯗꯒꯤ ꯃꯆꯜ ꯑꯃꯅ ꯃꯕꯨꯡꯁꯤꯡꯗꯒꯤ ꯃꯇꯦꯡ ꯂꯧꯕꯒꯨꯝ ꯑꯩꯈꯣꯏꯗꯒꯤ ꯃꯇꯦꯡ ꯂꯧꯕ ꯑꯣꯏꯔꯝꯃꯤ ꯑꯗꯨꯒ ꯑꯃꯅ ꯍꯌꯦꯡꯗꯒꯤꯗꯤ ꯃꯥꯒꯤ ꯗꯨꯀꯥꯟꯁꯨ ꯂꯣꯜꯂꯅꯤ ꯅꯪꯉꯣꯟꯗ ꯑꯃꯨꯛ ꯍꯟꯅ ꯎꯅꯗꯅꯕꯁꯨ ꯍꯥꯏꯕꯤꯌꯨ ꯍꯥꯏꯔꯛꯑꯦ ꯅꯪꯉꯣꯟꯗ ꯋꯥꯐꯝ ꯑꯁꯦ ꯁꯣꯏꯗꯅ ꯍꯥꯏꯒꯅꯤ ꯍꯥꯏꯗꯅ ꯐꯖꯕꯤꯒꯤ ꯃꯐꯝꯗ ꯑꯩꯅ ꯊꯥꯖꯕ ꯊꯝꯃꯝꯕꯒꯦ ꯑꯩ ꯅꯪꯒꯤ ꯅꯅꯥꯛꯇ ꯂꯥꯛꯄꯅꯦ ꯀꯩꯁꯨ ꯅꯠꯇꯕ ꯃꯔꯝ ꯑꯁꯤꯅ ꯅꯪ ꯑꯩꯒꯤ ꯅꯨꯡꯁꯤꯔꯕ ꯃꯔꯨꯞꯀꯤ ꯃꯔꯤꯁꯨ ꯇꯜꯍꯜꯂꯦ ꯐꯔꯦ ꯑꯩ ꯆꯠꯂꯒꯦ ꯏꯇꯥꯎ ꯏꯇꯥꯎ ꯉꯥꯏꯈꯨ ꯏꯇꯥꯎ ꯉꯥꯏꯈꯨꯑꯣ ꯀꯩꯅꯣ ꯉꯥꯏꯔꯝꯗ꯭ꯔꯤꯗꯨꯅ ꯅꯍꯥꯟꯒꯩ ꯆꯠꯃꯤꯟꯅꯩ ꯈꯪꯉꯤꯅꯤ ꯂꯥꯎ ꯀꯥꯈꯠꯂꯣ ꯂꯥꯎ ꯑꯁ ꯂꯥꯎꯍꯦ ꯍꯌꯦꯡꯒꯩ ꯉꯥꯏꯔꯝꯗ꯭ꯔꯗꯤ ꯑꯩꯗꯤ ꯅꯨꯡꯉꯥꯏꯔꯣꯏꯀꯣ 에 파리 똥똥아 뚱아 와우. ಚಾವ್ರಿಸಿದಿ Tao Lại cúi tao Ấy là lý thọ Ý nó muốn đẹp lành kì tao Ấy nó muốn xui kì tao Ấy không được kì tao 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 Maru amana Maru amagidamagta khanjabadi Pusi khonglai khamibadagisu heli Marupna thamliba tajabadi Thajaba pumbudagisu athoibani
누시블 리싱 리싱 더모이득이 망크러버수 머루키 누시버디 머크나 마뜨기 밤마이나 망한 망음 대하세 아이 니시드 강해 아이 니시드 강해 ꯄꯨꯝꯅꯃꯛꯁꯦ ꯃꯥ ꯊꯣꯛꯂꯤꯕ ꯉꯥꯛꯇꯅꯦ ꯈꯪꯒꯅꯤ ꯃꯗꯨ ꯅꯨꯄꯤꯗꯣ ꯉꯁꯤꯗꯤꯅꯦ ꯊꯤꯠ ꯇꯧꯒꯗꯕꯅꯤ ꯍꯩꯃꯥ ꯀꯨꯁꯨꯝ ꯀꯗꯥꯏꯗꯅꯣ ꯅꯣꯏꯗꯤ ꯏꯅꯦ ꯃꯤ ꯊꯤꯛ ꯇꯧꯔꯨꯒꯦ ꯏꯅꯦ ꯍꯣꯏ ꯃꯅꯥꯛꯇꯅꯦ ꯐꯖꯕꯤ ꯍꯥꯏꯅ ꯄꯥꯟ ꯗꯨꯀꯥꯟ ꯐꯝꯕꯤ ꯑꯃ ꯂꯩꯕꯗꯣ ꯉꯁꯤꯗꯤ ꯃꯔꯨ ꯀꯣꯛꯑꯒꯦ ꯍꯩ ꯉꯥꯏꯈꯣꯅꯦ ꯅꯣꯏꯕꯣ ꯑꯁ ꯃꯁꯤꯗꯤ ꯁꯣꯏꯅꯕ ꯇꯥꯔꯦ ꯑꯩ ꯂꯟꯖꯦꯟꯕꯗꯣ ꯐꯣꯂꯣꯝꯗ ꯇꯧꯍꯧꯈꯤꯒꯦ ꯍꯜꯂꯣ ꯂꯟꯆꯦꯟꯕ ꯀꯨꯁꯨꯝꯗꯣ ꯐꯖꯕꯤꯒꯤ ꯗꯨꯀꯥꯟꯗ ꯂꯥꯟ ꯇꯧꯔꯨꯅꯤ ꯍꯥꯏꯔꯝꯂꯒ ꯆꯠꯈ꯭ꯔꯦ ꯀꯩꯅꯣ ꯍꯥꯏꯁꯤꯕꯣ ꯅꯪ ꯌꯥꯝ ꯊꯨꯅ ꯑꯝꯇ ꯆꯠꯂꯣ ꯑꯣ ꯑꯩ ꯊꯨꯅ ꯂꯥꯛꯑꯒꯦ ꯏꯇꯥꯎ ꯂꯥꯛꯑꯣ ꯐꯖꯕꯤꯗꯣ ꯀꯨꯁꯨꯝꯍꯣꯏꯅ ꯃꯁꯝ ꯐꯣꯏꯗꯨꯅ ꯈꯟꯅꯔ ꯂꯩꯔꯦꯌꯦ ꯃꯥꯒꯤ ꯗꯨꯀꯥꯟꯗꯨꯗ ꯈꯟꯅꯕ ꯑꯣꯏꯔ ꯃꯥꯜꯂꯦ ꯈꯔ ꯊꯨꯅ ꯆꯠꯁꯤ ꯂꯥꯛꯑꯣ ꯏꯇꯥꯎ ꯍꯣꯏ ꯇꯥꯎ ꯑꯩ ꯐꯣꯏ ꯆꯝꯁꯤꯜꯂꯛꯈꯤꯒꯦ ꯊꯧꯗꯣꯛꯁꯤꯡ ꯑꯁꯤ ꯂꯩꯕꯅ ꯑꯩꯅ ꯗꯥꯕꯥꯔꯤꯕꯨ ꯑꯃꯨꯛꯇꯪ ꯎꯅꯕ ꯄꯥꯝꯈꯤꯕꯅꯤ ꯁꯤꯅꯤ ꯋꯥꯔꯤ ꯍꯥꯏꯕꯕꯨ ꯑꯩꯁꯨ ꯊꯧꯗꯣꯛꯇꯨꯒꯤ ꯃꯇꯨꯡ ꯑꯩꯈꯣꯏ ꯇꯥꯃꯣꯅ ꯍꯥꯏꯕꯗꯒꯤ ꯑꯁꯦꯡꯕꯗꯣ ꯈꯪꯕꯅꯤ ꯑꯗꯨꯗꯤ ꯋꯥꯔꯤꯁꯤꯗ ꯋꯥꯡꯕ ꯍꯥꯏꯔꯤꯕ ꯅꯤꯄꯥꯁꯦ ꯃꯉꯣꯟꯗ ꯀꯨꯞꯅ ꯋꯥꯍꯪ ꯄꯥꯎꯪ ꯆꯠꯊꯔꯕꯗꯤ ꯇꯦꯝꯕꯤꯒꯤ ꯃꯤꯌꯥꯁꯦ ꯑꯩꯁꯨ ꯑꯁꯦꯡꯕ ꯑꯃꯗꯤ ꯁꯣꯏꯗꯅ ꯈꯪꯕ ꯉꯝꯒꯅꯤ ꯑꯗꯨꯅꯤ ꯁꯥꯔ ꯑꯩꯈꯣꯏꯁꯨ ꯈꯟꯖꯔꯤꯕꯁꯦ ꯁꯍꯦꯟꯕꯅ ꯇꯦꯝꯕꯤꯕꯨ ꯍꯥꯠꯂꯝꯒꯅꯤ ꯍꯥꯏꯕꯁꯦ ꯑꯩ ꯊꯥꯖꯗꯦ ꯁꯦꯝꯕꯩ ꯄꯥꯕꯨꯡꯗꯤ ꯍꯧꯖꯤꯛ ꯀꯔꯝꯕ ꯐꯤꯕꯝꯗ ꯂꯩꯔꯤ ꯕꯥꯖꯤꯗꯨꯁꯨ ꯁꯍꯦꯟꯕꯅ ꯌꯦꯟ ꯆꯪꯈ꯭ꯔꯕ ꯃꯇꯨꯡ ꯏꯀꯨꯏ ꯀꯨꯏꯗꯅ ꯂꯩꯈꯤꯗ꯭ꯔꯦ ꯐꯔꯦ ꯉꯁꯤꯗꯤ ꯑꯩ ꯌꯧꯈ꯭ꯔꯒꯦ ꯍꯣꯏ ꯁꯥꯔ ꯑꯩꯁꯨ ꯑꯩꯒꯤ ꯑꯉꯝꯕ ꯂꯦꯚꯦꯜꯗ ꯍꯣꯠꯅꯗꯨꯅꯅꯦ ꯑꯁꯦꯡꯕꯗ ꯄꯨꯊꯣꯛꯅꯕ ꯍꯣꯠꯅꯔꯒꯦ ꯑꯗꯨꯗꯤ ꯆꯠꯂꯨꯈꯤꯒꯦ ꯍꯣꯏ ꯁꯥꯔ ꯍꯣꯏ ꯁꯥꯔ ꯁꯦ ꯒ꯭ꯂꯥꯁꯀꯁꯦ ꯑꯝꯇ ꯂꯣꯏꯁꯤꯜꯂꯨ ꯍꯣꯏ Simta kamse. Sigamse. Sigamse. Simta kamse. Come. Adu kam. Hung tu ini. Come. Moi hung Kam. Gari somda kamu. Karin to. Adu kam ada aja. Oi, nang som jalu. Aku dah kalau tu gua. Aku dah kalau ni. Keke yawe. Kiki yoge. Kulai ge yok, bro. 그수 여기서 Kawai dene noi ba. ꯀꯔꯤꯁꯨ ꯌꯥꯎꯗꯦꯗ Ubada ngausina ba mali ne noise. Sikit se. Gari se kadai. 아니다 Gari se putro. Gari ki license ti kadai. Gari se putro. Sir. Asine samlang ai se sir. Oi, siapa mesti kerja terus. Website mana terus? Sini terus lagi sah. Kagalu. TV kena nale. ꯈꯪꯗꯦ TV kena nale yo. ꯑꯩ ꯈꯪꯗꯦ TV kena nale. 에이 강디 TV kena nale. 강디 살 에이 저기 살 에이 저기 아유. TV kena nale. 왕문 핫플레 살 Wang 왕문아 mana hale ji sumra. Ayo, wang mana hale sumra. Jumuri, singui sir. Hey! Wang ba. Billy bro, kana lagi? Station bagus sih. Kaya station.
ꯋꯥꯡꯕ ꯉꯁꯤꯗꯤ ꯅꯪꯒꯤ ꯀꯦꯛꯀꯨꯗꯣ ꯑꯩꯅ ꯐꯣꯡꯒꯗꯕꯅꯤ ꯍꯣꯏ ꯁꯤꯌꯥꯞ ꯆꯠꯂꯣ ꯂꯥꯎ ꯂꯥꯎ ꯀꯩꯅꯣ चलो चलो कागलो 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 ꯆꯦꯟꯕ ꯍꯧꯖꯤꯛꯇꯤ ꯀꯩꯁꯨ ꯈꯜꯂꯨꯔꯅꯨ ꯀꯣꯠꯅ ꯔꯥꯏ ꯇꯥꯗꯨꯅ ꯃꯔꯥ ꯂꯩꯇꯕ ꯃꯤꯗ ꯀꯩꯗꯧꯅꯨꯡꯗ ꯐꯥꯗꯣꯛꯄꯤꯕ ꯌꯥꯕ ꯅꯠꯇꯦ ꯅꯪꯁꯨ ꯂꯥꯟꯗꯕꯅꯤꯅ ꯑꯗꯨꯝ ꯅꯪꯒꯤ ꯅꯠꯇ꯭ꯔꯒ ꯁꯤꯔꯝꯕ ꯅꯥꯔꯟ ꯈꯨꯗꯤꯡꯃꯛ ꯀꯣꯛꯇꯨꯅ ꯊꯥꯗꯣꯔꯛꯂꯤꯕꯁꯤꯅꯤ ꯅꯨꯡꯉꯥꯏꯇꯕ ꯋꯥꯈꯜ ꯄꯨꯝꯅꯃꯛ ꯊꯥꯗꯣꯛꯎ ꯅꯪꯗꯤ ꯅꯣꯏ ꯄꯥꯕꯨꯡꯒꯤ ꯄꯥꯎꯁꯨ ꯇꯥꯔꯝꯈꯤꯔꯣꯏ ꯄꯥꯕꯨꯡꯗꯣ ꯅꯪꯅ ꯖꯦꯜ ꯆꯪꯈ꯭ꯔꯕ ꯃꯇꯨꯡ ꯏꯀꯨꯏ ꯀꯨꯏꯗꯅ ꯃꯁꯥꯒꯤ ꯑꯅꯥꯕ ꯑꯃꯅ ꯃꯔꯝ ꯑꯣꯏꯔꯒ ꯄꯥꯕꯨꯡꯗꯣ ꯂꯩꯈꯤꯗ꯭ꯔꯦ ꯑꯗꯨꯒ ꯑꯩꯈꯣꯏꯅ ꯍꯧꯖꯤꯛ ꯆꯠꯂꯤꯁꯤꯅ ꯀꯗꯥꯏꯗꯅꯣ ꯐꯖꯕꯤꯒꯤ ꯗꯨꯀꯥꯟꯗ ꯂꯥꯛꯑꯣ ꯂꯥꯛꯑꯣ ꯐꯖꯕꯤ ꯅꯪꯒꯤ ꯃꯔꯥ ꯂꯩꯇꯕ ꯗꯥꯁꯦꯟꯁꯦ ꯑꯩꯅ ꯅꯐꯝꯗ ꯁꯤꯟꯅꯔꯕꯅꯤ ꯁꯦꯡ ꯑꯃꯅ ꯅꯪꯕꯨ ꯀꯌꯥꯝ ꯅꯨꯡꯁꯤꯖꯕ ꯑꯩ ꯈꯪꯉꯤ ꯑꯩ ꯂꯩꯕꯅ ꯃꯔꯝ ꯑꯣꯏꯔꯒ ꯅꯪꯅꯁꯨ ꯅꯨꯡꯁꯤ ꯐꯣꯡꯕ ꯉꯝꯗ ꯅꯨꯡꯁꯤꯗꯦ ꯍꯥꯏꯕꯁꯨ ꯉꯝꯗ ꯅꯈꯣꯏ ꯑꯅꯤꯒꯤ ꯃꯔꯛꯇ ꯑꯩꯅ ꯄꯜꯂꯣꯏꯕꯗꯤ ꯑꯩ ꯄꯥꯝꯗꯦ ꯀꯩꯅꯣ ꯅꯪ ꯍꯥꯏꯗꯨꯕꯣ ꯑꯩꯅ ꯀꯔꯤ ꯈꯜꯂꯤ ꯑꯩꯉꯣꯟꯗ ꯀꯔꯤ ꯐꯥꯎꯔꯤ ꯍꯥꯏꯕꯗꯤ ꯅꯪ ꯇꯥꯔꯣꯏꯗ꯭ꯔꯥ ꯃꯗꯨꯒꯤ ꯀꯥꯟꯅꯕꯕꯨ ꯂꯩꯒꯗ꯭ꯔꯥꯅꯦ ꯀꯩꯒꯤ ꯂꯩꯔꯣꯏꯗꯣꯏꯅꯣ ꯏꯇꯥꯎꯅ ꯈꯜꯂꯤꯗꯣ ꯑꯣꯟꯅꯔꯦ ꯐꯖꯕꯤꯒꯤ ꯑꯩꯒ ꯀꯔꯤꯒꯨꯝꯕ ꯃꯈꯜ ꯑꯃꯠꯇꯒꯤ ꯃꯔꯤ ꯂꯩꯅꯗꯦ ꯑꯩꯗꯤ ꯁꯨꯞꯅꯇꯪꯒꯤ ꯐꯖꯕꯤꯕꯨ ꯅꯨꯡꯁꯤꯖꯕ ꯈꯛꯇꯅꯤ ꯊꯃꯣꯏ ꯑꯃꯒꯤ ꯅꯨꯡꯁꯤꯕꯒ ꯊꯃꯣꯏ ꯑꯃꯒꯤ ꯅꯨꯡꯁꯤꯒ ꯑꯅꯤꯁꯤꯅ ꯀꯩꯗꯧꯅꯨꯡꯗꯁꯨ ꯅꯨꯡꯁꯤꯕꯒꯤ ꯃꯔꯤ ꯁꯦꯝꯕ ꯌꯥꯔꯣꯏ ꯅꯨꯡꯁꯤꯅꯕ ꯑꯃ ꯑꯣꯏꯕꯗ ꯊꯃꯣꯏ ꯑꯅꯤꯒꯤ ꯊꯥꯖꯅꯕ ꯌꯥꯅꯕ ꯆꯪꯏ ꯑꯩꯅ ꯐꯖꯕꯤꯕꯨ ꯅꯨꯡꯁꯤꯖꯕꯗꯤ ꯏꯇꯥꯎꯅꯁꯨ ꯌꯧꯕ ꯉꯝꯃꯣꯏ ꯑꯗꯨꯒ ꯐꯖꯕꯤꯒꯤ ꯏꯇꯥꯎꯒꯤ ꯅꯨꯡꯁꯤꯅꯕꯒꯤ ꯃꯔꯤꯗꯨꯁꯨ ꯑꯩꯅ ꯀꯩꯗꯧꯅꯨꯡꯗ ꯐꯪꯂꯣꯏ ꯏꯇꯥꯎ ꯑꯩꯒꯤ ꯂꯩꯈꯤꯗ꯭ꯔꯕꯤ ꯇꯦꯟꯕꯤꯒꯤ ꯃꯐꯝꯗ ꯑꯩ ꯃꯤꯅ ꯑꯃ ꯄꯥꯝꯗꯦ ꯇꯦꯟꯕꯤ ꯑꯩꯒꯤ ꯏꯆꯟ ꯐꯖꯕꯤꯁꯦ ꯋꯥꯖꯔꯛꯂꯕꯅꯤ ꯃꯥꯕꯨ ꯏꯇꯥꯎꯅ ꯄꯨꯟꯁꯤꯒꯤ ꯑꯣꯏꯅ ꯅꯨꯡꯉꯥꯏꯅ ꯃꯅꯥꯛꯇ ꯂꯦꯡꯗꯅ ꯊꯝꯕꯤꯌꯨꯀꯣ khang phong khang da